ꯀꯪꯒ꯭ꯔꯦꯁꯅ ꯎꯔꯤꯁꯦ ꯍꯧꯖꯤꯛ ꯑꯇꯩ ꯀꯔꯤꯝꯇ ꯎꯗꯦ ꯃꯣꯏ ꯍꯧꯖꯤꯛ꯫ ꯅꯦꯛꯁ ꯁꯔꯀꯥꯔ ꯏꯂꯦꯛꯁꯟ ꯇꯧꯕꯗ ꯑꯩꯈꯣꯏꯅ ꯀꯔꯝꯍꯥꯏꯅ ꯇꯧꯗꯅ ꯄꯋꯥꯔ ꯄꯥꯏꯒꯅꯤ ꯁꯦ꯫ ꯑꯗꯨꯅ ꯃꯣꯏꯅ ꯍꯧꯖꯤꯛ ꯆꯠꯊꯔꯤꯕ ꯊꯕꯛꯁꯤꯗꯤ BJPꯒꯤ ꯍꯧꯖꯤꯛ ꯁꯣꯟꯗꯨꯅ ꯂꯩꯔꯤꯕ꯭ꯔꯥ, ꯃꯌꯥꯝꯅ ꯈꯔꯁꯨ ꯌꯥꯅꯗ꯭ꯔꯤꯉꯩ ꯃꯇꯝꯁꯤꯗ ꯃꯗꯨꯒꯤ ꯑꯟꯗ꯭ꯌꯨ ꯑꯦꯗꯚꯥꯟꯇꯦꯖ ꯂꯧꯔꯒ BJPꯕꯨ ꯀ꯭ꯔꯤꯇꯤꯁꯥꯏꯖ ꯄꯪꯇꯧꯗ ꯇꯧꯕ꯫ ꯄꯣꯂꯤꯇꯤꯀꯦꯜ ꯄꯥꯔꯇꯤ ꯄꯜꯂꯣꯏꯗꯦ ꯍꯥꯏꯗꯤ ꯍꯥꯏꯔꯝꯕꯅꯦ꯫ ꯌꯥꯗꯗꯅ ꯑꯗꯨ ꯇꯧꯔ ꯄꯟꯗ꯭ꯔꯗꯤ ꯃꯥꯜꯂꯦ, ꯄꯜꯂꯛꯑꯕꯅꯤ꯫ ꯑꯗꯨ ꯅꯠꯇꯕꯗ BJPꯗ ꯂꯩꯔꯤꯕ ꯀꯥꯡꯕꯨ ꯁꯤꯅ ꯑꯩꯈꯣꯏꯅ ꯁꯣꯏꯔꯤꯁꯦ ꯍꯥꯟꯅ ꯀꯪꯒ꯭ꯔꯦꯁꯅ ꯇꯧꯔꯝꯕꯗꯩꯅꯤ ꯍꯥꯏꯕꯅꯆꯤꯡꯕꯁꯦ꯫ ꯍꯣꯏ꯫ ꯁꯤꯗꯤ ꯃꯇꯝ ꯅꯠꯇꯦ ꯍꯧꯖꯤꯛ꯫ This is not the time for this. ꯑꯗꯨꯅ ꯑꯩꯒꯤ ꯏꯝꯐꯦꯁꯤꯁꯇꯤ ꯑꯍꯥꯟꯕꯗ ꯁꯥꯟꯇꯤ ꯄꯨꯔꯛꯁꯤ, ꯑꯗꯨꯒ ꯒꯣꯔꯃꯦꯟꯒꯤ ꯃꯇꯝ ꯃꯔꯥꯏꯅ ꯂꯥꯛꯆꯒꯅꯤ꯫ ꯍꯧꯖꯤꯛ ꯄ꯭ꯔꯁꯤꯗꯦꯟ ꯔꯨꯜꯁꯦ ꯑꯩꯒꯤ ꯚ꯭ꯌꯨꯗ ꯔꯤꯡꯀꯨꯅꯁꯨ ꯍꯥꯏꯈ꯭ꯔꯦ, ꯑꯥꯗ ꯀꯦꯕꯤꯅꯦꯠꯀꯤꯗ ꯍꯧꯖꯤꯛ ꯀꯔꯤ ꯑꯩꯈꯣꯏꯒꯤ ꯄ꯭ꯔꯄꯣꯁ ꯂꯤꯁ ꯑꯣꯐ ꯕꯤꯖꯤꯅꯦꯁ ꯄꯥꯔꯂꯥꯃꯦꯟꯒꯤꯗ ꯑꯩꯈꯣꯏꯁꯨ ꯏꯟꯐꯣꯔꯃꯦꯁꯟ ꯐꯪꯉꯦꯕꯀꯣ, ꯂꯤꯁꯇ ꯌꯥꯎꯔꯦ ꯁꯦ꯫ ꯍꯥꯏꯗꯤ ꯃꯅꯤꯄꯨꯔꯗ ꯄ꯭ꯔꯁꯤꯗꯦꯟ ꯔꯨꯜ ꯁꯥꯡꯗꯣꯛꯅ ꯊꯥ 6 ꯑꯃ ꯑꯦꯛꯁꯇꯦꯟ ꯇꯧꯅꯕꯒꯤ ꯔꯤꯖꯣꯂꯨꯁꯟ ꯄꯨꯊꯣꯛꯑꯅꯤ ꯍꯥꯏꯕꯁꯤ ꯁꯤꯗꯤ ꯈꯪꯉꯦꯕ ꯀꯣ꯫ ꯑꯗꯨꯅ ꯊꯨꯅ ꯑꯒꯁꯀꯤ ꯇꯥꯡ ꯑꯗꯨꯐꯥꯎ ꯃꯅꯨꯡꯗ ꯁꯔꯀꯥꯔ ꯁꯦꯝꯒꯅꯤ ꯍꯥꯏꯕꯒꯥꯏꯁꯦ, ꯁꯤ ꯀꯔꯤ ꯍꯥꯏꯇꯥꯔꯦ, ꯌꯥꯝꯅ ꯄꯋꯥꯔ ꯍꯪꯒꯔ ꯇꯥꯏꯞ ꯃꯥꯜꯂꯦꯕꯀꯣ꯫ ꯅꯠꯇ꯭ꯔꯒꯅ ꯄꯥꯔꯂꯥꯃꯦꯟꯒꯤ ꯄ꯭ꯔꯣꯁꯤꯗꯤꯡꯁꯦ ꯈꯪꯕ, ꯏꯎ ꯎꯕ, ꯏꯋꯥꯠ ꯋꯥꯠꯄ ꯇꯧꯕꯒꯤ ꯑꯗꯨꯒꯨꯝꯕ ꯈꯔ ꯁꯥꯟꯅ ꯃꯅꯨꯡ ꯆꯪꯅ ꯎꯕ ꯉꯝꯗꯕ꯫ ꯐꯩ꯫ ꯑꯩ ꯑꯃ ꯍꯥꯏ, ꯊꯣꯔꯛꯀꯗꯧꯔꯤꯁꯦ ꯐꯣꯔꯀꯥꯁ ꯇꯧꯖꯒꯦꯕ꯫ ꯇꯧꯕꯤꯕ ꯇꯥꯔꯦ꯫ ꯑꯗꯨꯋꯥꯏꯗ ꯐꯣꯔꯀꯥꯁ ꯃꯇꯝ ꯄꯤꯖꯔꯒꯦ꯫ ꯇꯧꯖꯒꯦ꯫ ꯍꯟꯗꯛꯀꯤ ꯄꯥꯔꯂꯥꯃꯦꯟꯒꯤ ꯏꯂꯦꯛꯁꯟꯗ, ꯄꯥꯔꯂꯥꯃꯦꯟ ꯁꯦꯁꯟꯗ, ꯃꯤꯐꯝꯗ ꯃꯅꯤꯄꯨꯔꯒꯤ ꯄ꯭ꯔꯁꯤꯗꯦꯟ ꯔꯨꯜ ꯁꯥꯡꯗꯣꯛꯅꯕꯒꯤ ꯔꯤꯖꯣꯂꯨꯁꯟ ꯄꯥꯁ ꯇꯧꯒꯅꯤ꯫